ꯑꯩꯈꯣꯏꯒꯤ ꯂꯤꯂꯣꯡ ꯗꯥꯝꯁꯤꯁꯨ ꯅꯟꯅ ꯁ꯭ꯇꯣꯞꯇ ꯍꯦꯟꯒꯠꯂꯛꯑꯦ ꯏꯁꯤꯡꯁꯤ ꯏꯃꯥꯏ ꯅꯣꯡꯁꯨ ꯂꯦꯞꯇꯅ ꯆꯨꯔꯤ ꯍꯧꯖꯤꯛ ꯅꯨꯃꯤꯗꯥꯡ ꯋꯥꯏꯔꯝ ꯄꯨꯡ 5:40 ꯆꯠꯂꯦ ꯁꯤ ꯐꯥꯎꯕꯗ ꯑꯣꯏꯔꯤꯕ ꯏꯁꯤꯡꯒꯤ ꯐꯤꯕꯝꯅꯤ ꯁꯤꯗ ꯏꯟ ꯆꯤꯡꯅꯕ ꯑꯉꯥꯡ ꯈꯔꯁꯨ ꯂꯩꯔꯦ ꯏꯟ ꯆꯤꯡꯕ ꯑꯉꯥꯡ ꯈꯔꯁꯨ ꯂꯩꯔꯦ ꯅꯣꯡꯗꯤ ꯄꯨꯝꯃꯝ ꯃꯝꯃꯤ ꯑꯇꯤꯌꯥꯁꯤ ꯁꯤꯒꯤ ꯂꯥꯁꯀꯤ ꯋꯥꯜꯁꯤꯁꯨ ꯊꯨꯝꯒꯗꯧꯔꯦ ꯌꯥꯝꯁꯤꯜꯂꯛꯇ꯭ꯔꯦ ꯐꯨꯠ ꯑꯅꯤꯃꯨꯛꯀꯤ ꯆꯥꯡꯇ ꯉꯥꯏꯔꯦ ꯁꯤꯒꯤ ꯅꯥꯀꯟꯗ ꯄꯣꯠ ꯁꯥꯏꯗꯇ ꯆꯪꯈꯠꯄ ꯔꯤꯇꯦꯅꯤꯡ ꯋꯥꯜꯁꯤ ꯊꯨꯝꯒꯗꯧꯕ ꯐꯨꯠ 2ꯃꯨꯛꯇ ꯉꯥꯏꯔꯦ ꯑꯗꯨꯕꯨ ꯍꯧꯖꯤꯛ ꯐꯥꯎꯕꯒꯤ ꯑꯣꯏꯅ ꯗꯦꯟꯖꯔ ꯂꯦꯚꯦꯜꯗꯤ ꯑꯣꯏꯗ꯭ꯔꯤ ꯏꯁꯤꯡ ꯅꯣꯡ ꯌꯥꯝ ꯐꯖꯅ ꯆꯨꯊꯔꯦ ꯉꯥꯛꯇꯪ ꯚꯤꯗꯤꯑꯣ ꯑꯃꯈꯛꯇ ꯅꯝꯃꯤ ꯑꯗꯨ ꯂꯣꯏꯁꯤꯜꯂꯒ ꯏꯁꯤꯡꯁꯨ ꯍꯩꯊꯔꯦ ꯐꯖꯅ ꯏꯟ ꯆꯤꯡꯕ ꯑꯉꯥꯡ 2 ꯑꯃꯁꯨ ꯂꯩ ꯉꯥ ꯂꯛꯄ ꯃꯥꯜꯂꯤ